ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯥꯟꯖꯦꯟꯅꯔꯛꯂꯒ ꯃꯣꯏꯔꯥꯡ ACꯒꯤ ꯇꯣꯉꯥꯟ ꯇꯣꯉꯥꯟꯕ ꯃꯐꯝꯗ ꯍꯥꯡꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯍꯩꯔꯣꯏꯁꯤꯡꯒꯤꯗꯃꯛ ꯃꯣꯏꯔꯥꯡ ACꯒꯤ MLA ꯊꯣꯉꯥꯝ ꯁꯥꯟꯇꯤꯅ ꯂꯅꯥꯏ ꯁꯦꯜ ꯄꯨꯊꯣꯛꯇꯨꯅ ꯑꯦꯛꯁꯔꯁꯥꯏꯁ ꯕꯨꯛ ꯀꯌꯥ ꯇꯦꯡꯕꯥꯡ ꯑꯣꯏꯅ ꯈꯨꯠꯁꯤꯟꯅꯈ꯭ꯔꯦ꯫ ꯂꯥꯟꯖꯦꯟꯅꯔꯛꯄ ꯃꯍꯩꯔꯣꯏ 1,170ꯒꯤꯗꯃꯛ ꯇꯦꯡꯕꯥꯡ ꯄꯣꯠꯂꯝꯁꯤꯡ ꯑꯗꯨ ꯃꯣꯏꯔꯥꯡ ꯐꯤꯂꯦꯝ ꯂꯩꯀꯥꯏꯗ ꯂꯩꯕ MLAꯒꯤ ꯑꯣꯐꯤꯁꯇ ꯄꯥꯡꯊꯣꯛꯄ ꯊꯧꯔꯝ ꯑꯃꯗ MLA ꯊꯣꯉꯥꯝ ꯁꯥꯟꯇꯤꯅ ꯔꯤꯂꯤꯐ ꯀꯦꯝꯞꯀꯤ ꯚꯣꯂꯨꯟꯇꯤꯌꯔꯁꯤꯡꯗ ꯈꯨꯠꯁꯤꯟꯅꯈꯤꯕꯅꯤ꯫ ꯇꯦꯡꯕꯥꯡ ꯄꯣꯠꯂꯝꯁꯤꯡ ꯑꯗꯨ ꯐꯨꯕꯥꯂꯥ ꯔꯤꯂꯤꯐ ꯀꯦꯝꯞ, ꯁꯨꯅꯨ ꯁꯤꯐꯥꯏ ꯔꯤꯂꯤꯐ ꯀꯦꯝꯞ, ꯈꯣꯌꯣꯜ ꯀꯩꯊꯦꯜ, ꯃꯣꯏꯔꯥꯡ ꯂꯝꯈꯥꯏ ꯔꯤꯂꯤꯐ ꯀꯦꯝꯞ, ꯇꯦꯔꯥ ꯈꯣꯡꯁꯥꯡꯕꯤ, ꯑꯅꯤꯇꯥ ꯁ꯭ꯇꯦꯟꯗꯔꯗ ꯏꯪꯂꯤꯁ ꯁ꯭ꯀꯨꯜ, ꯁꯟꯗꯣꯡ ꯑꯋꯥꯡ, ꯁꯟꯗꯣꯡ ꯃꯈꯥ, ꯃꯨꯛꯇꯥ ꯍꯥꯏ ꯁ꯭ꯀꯨꯜ ꯔꯤꯂꯤꯐ ꯀꯦꯝꯞ, ꯃꯣꯏꯔꯥꯡ ꯀꯣꯂꯦꯖ ꯕ꯭ꯂꯣꯛ A, ꯃꯣꯏꯔꯥꯡ ꯀꯣꯂꯦꯖ ꯕ꯭ꯂꯣꯛ B, ꯁꯤꯟꯗꯥꯝ ꯁꯪꯂꯦꯟ, ꯊꯥꯡꯖꯤꯡ ꯒꯦꯁ ꯍꯥꯎꯁ, OB high school ꯑꯃꯗꯤ ꯁꯦꯟꯗ꯭ꯔꯥ ꯔꯣꯗ ꯔꯤꯂꯤꯐ ꯀꯦꯝꯞꯅꯆꯤꯡꯕ ꯃꯐꯝꯗ ꯂꯩꯔꯤꯕ ꯃꯍꯩꯔꯣꯏꯁꯤꯡꯗ ꯌꯧꯍꯜꯂꯒꯅꯤ ꯍꯥꯏꯔꯤ꯫ ꯊꯧꯔꯝ ꯑꯗꯨꯒ ꯃꯔꯤ ꯂꯩꯅꯅ MLA ꯊꯣꯉꯥꯝ ꯁꯥꯟꯇꯤꯅ ꯍꯥꯏ, ꯃꯣꯏꯔꯥꯡ ACꯒꯤ ꯃꯅꯨꯡꯗ ꯍꯧꯖꯤꯛ ꯍꯧꯖꯤꯛ ꯔꯤꯂꯤꯐ ꯀꯦꯝꯞ 15 ꯂꯩꯔꯤ꯫ ꯔꯤꯂꯤꯐ ꯀꯦꯝꯞꯁꯤꯡ ꯑꯁꯤꯒꯤ ꯆꯤꯌꯔꯃꯦꯟ ꯑꯣꯏꯅ ꯃꯍꯥꯛꯅ ꯂꯩꯕꯅꯤ꯫ ꯃꯔꯝ ꯑꯗꯨꯅ IDP ꯃꯍꯩꯔꯣꯏꯁꯤꯡꯒꯤ ꯑꯦꯛꯁꯔꯁꯥꯏꯁ ꯕꯨꯛ ꯑꯋꯥꯠꯄ ꯂꯩꯔꯝꯕ ꯌꯥꯏ ꯈꯟꯗꯨꯅ ꯑꯦꯛꯁꯔꯁꯥꯏꯁ ꯕꯨꯛꯁꯤꯡ ꯑꯁꯤ ꯃꯍꯥꯛꯀꯤ ꯃꯥꯏꯀꯩꯗꯒꯤ ꯂꯦꯝꯅ ꯄꯤꯕꯅꯤ ꯍꯥꯏꯅ ꯃꯍꯥꯛꯅ ꯐꯣꯡꯗꯣꯛꯈꯤ꯫ ꯃꯣꯏꯔꯥꯡ ꯀꯦꯟꯗ꯭ꯔꯒꯤ ꯑꯣꯏꯅ ꯔꯤꯂꯤꯐ ꯀꯦꯝꯞ 15 ꯑꯩꯈꯣꯏ ꯍꯧꯖꯤꯛ ꯐꯥꯎꯕ ꯆꯂꯥꯏꯔꯤ꯫ ꯃꯁꯤꯗꯩꯗ ꯄꯨꯟꯅ ꯏꯟꯃꯦꯠꯁꯤ 3,990 ꯂꯩ꯫ 3,990 ꯂꯩꯕꯁꯤꯗ ꯂꯥꯏꯔꯤꯛ ꯇꯝꯃꯤꯕ ꯁꯥꯇ꯭ꯔꯁꯤ ꯄꯨꯟꯅ 1,170 ꯂꯩ, ꯄꯨꯟꯅ ꯂꯥꯏꯔꯤꯛ ꯇꯝꯃꯤꯕ ꯁꯥꯇ꯭ꯔꯁꯤ꯫ ꯑꯗꯨꯕꯨ ꯑꯩꯈꯣꯏꯒꯤ ꯍꯧꯖꯤꯛ ꯂꯩꯔꯤꯕ ꯁ꯭ꯇꯦꯠ ꯒꯚꯔꯟꯃꯦꯟꯠꯁꯤꯅ ꯀꯟꯅ ꯍꯣꯠꯅꯖꯗꯅ ꯂꯥꯏꯔꯤꯛ ꯐ꯭ꯔꯤꯗ ꯄꯤꯔꯤ, ꯁ꯭ꯀꯨꯜ ꯆꯠꯄꯒꯤ ꯚꯦꯟ ꯚꯥꯔꯥ ꯁꯔꯀꯥꯔꯅ ꯂꯣꯏꯅꯃꯛ ꯄꯨꯔꯒ ꯔꯤꯂꯤꯐꯇ ꯂꯩꯕ ꯄꯨꯝꯅꯃꯛꯁꯤꯒꯤ ꯑꯋꯥꯠꯄ ꯈꯔꯗ ꯑꯣꯏꯔꯁꯨ ꯃꯦꯟꯅꯅꯕ ꯃꯣꯏꯗ ꯅꯤꯡꯕ ꯊꯨꯡꯗꯕ ꯀꯌꯥ ꯂꯩꯔꯛꯄꯗꯣ ꯑꯩꯈꯣꯏ ꯃꯦꯟꯇꯦꯟ ꯇꯧꯅꯕ ꯍꯣꯠꯅꯔꯒ ꯑꯩꯈꯣꯏ ꯂꯥꯛꯆꯕꯅꯤ꯫ ꯃꯣꯏꯔꯥꯡ ꯀꯦꯟꯗ꯭ꯔꯗ ꯂꯩꯔꯤꯕ ꯔꯤꯂꯤꯐ ꯀꯦꯝꯞ ꯃꯌꯥꯝꯁꯤꯒꯤ ꯑꯄꯨꯟꯕꯒꯤ ꯆꯤꯌꯔꯃꯦꯟ ꯑꯣꯏꯅ ꯑꯩꯅ ꯄꯥꯏꯖꯕꯅꯤ꯫ ꯑꯗꯨꯒꯤ ꯃꯈꯥꯗ ꯃꯥꯏ ꯀꯃꯤꯇꯤ ꯀꯃꯤꯇꯤ ꯃꯌꯥꯝ ꯑꯃ ꯂꯩꯖꯕꯅꯤ꯫ ꯑꯗꯨꯅ ꯑꯩꯅ ꯆꯤꯌꯔꯃꯦꯟ ꯑꯃ ꯑꯣꯏꯅ ꯑꯉꯥꯡꯁꯤꯡꯗ ꯁꯔꯀꯥꯔꯅ ꯄꯤꯔꯤꯕ ꯂꯥꯏꯔꯤꯛ ꯃꯌꯥꯝ ꯐ꯭ꯔꯤꯗ ꯄꯤꯔꯤꯕ, ꯌꯨꯅꯤꯐꯣꯔꯝ ꯐ꯭ꯔꯤꯗ ꯄꯤꯔꯤꯕ, ꯊꯥꯎ ꯐ꯭ꯔꯤꯗ ꯄꯤꯔꯤꯕ, ꯄꯨꯝꯅꯃꯛ ꯆꯥꯕ ꯊꯛꯄ ꯂꯣꯏꯅꯃꯛ ꯐ꯭ꯔꯤꯗ ꯇꯧꯔꯤꯉꯩ ꯃꯊꯛꯇꯨꯗ ꯑꯦꯛꯁꯔꯁꯥꯏꯁ ꯕꯨꯛꯁꯤꯒꯤ ꯄ꯭ꯔꯣꯕ꯭ꯂꯦꯝ ꯂꯩꯔꯝꯒꯅꯤꯅ ꯈꯟꯖꯕꯗꯒꯤ ꯑꯩꯒꯤ ꯃꯥꯏꯀꯩꯗꯒꯤ ꯁꯥꯇ꯭ꯔ 1,170ꯁꯤꯗ ꯑꯩꯅ ꯄꯨꯟꯅ ꯉꯁꯤ ꯄꯤꯖꯔꯤꯕꯁꯤ ꯕꯣꯏ 2,520ꯅꯤ꯫ ꯃꯁꯤꯅ ꯑꯩꯈꯣꯏ ꯁꯥꯇ꯭ꯔ ꯃꯥꯏ ꯃꯥꯒꯤ ꯀꯦꯝꯞ ꯀꯦꯝꯞꯇ ꯂꯩꯕ ꯁꯥꯇ꯭ꯔꯁꯤꯡꯅ ꯃꯗꯨ ꯌꯦꯟꯊꯣꯛꯆꯕꯒꯤ ꯑꯗꯨꯅꯤ ꯉꯁꯤ ꯑꯩꯅ ꯇꯧꯖꯔꯤꯕꯁꯤ꯫